ꯀꯥꯔꯗ ꯁꯥꯔꯤꯕ ꯀꯥꯡꯕꯨꯗꯨꯕꯨꯗꯤ ꯐꯥꯔꯦ, ꯑꯗꯨꯒ ꯀꯥꯔꯗ ꯄꯥꯏꯔꯤꯕ ꯀꯥꯡꯕꯨꯁꯦ, ꯍꯨꯑꯦꯚꯔ ꯅꯣꯏ ꯂꯩꯔꯒꯗꯤ ꯇꯥꯏꯝꯂꯤ ꯄꯨꯂꯤꯁꯇ, ꯑꯅꯛ ꯑꯅꯛꯄ ꯄꯨꯂꯤꯁꯁꯤꯡꯗ ꯅꯣꯏ ꯀꯥꯔꯗ, ꯅꯣꯏꯅ ꯐꯣꯔꯖꯔꯤ ꯀꯥꯔꯗ ꯄꯥꯏꯔꯤꯗꯨꯒ ꯂꯣꯏꯅꯅ ꯅꯣꯏ ꯁꯔꯦꯟꯗꯔ ꯇꯧꯍꯧꯕ ꯑꯗꯨꯅ ꯐꯒꯅꯤ꯫ ꯅꯠꯇ꯭ꯔꯒꯗꯤ ꯀꯥꯔꯗꯁꯤ ꯑꯩꯈꯣꯏꯅ ꯄꯨꯂꯤꯁꯅ ꯊꯤꯕꯗ ꯐꯥꯔꯒꯗꯤ ꯅꯣꯠ ꯑꯣꯟꯂꯤ ꯄꯦꯅꯥꯜꯇꯤꯁꯤ, ꯃꯅꯤꯇꯔꯤ ꯄꯦꯅꯥꯜꯇꯤ ꯅꯠꯇꯅ ꯅꯣꯏꯗ ꯆꯤꯇꯤꯡꯒꯤ ꯀꯔꯤꯒꯤ ꯅꯣꯏ ꯅꯁꯥ ꯐꯥꯎꯗ ꯖꯦꯜꯗ ꯊꯝꯕ ꯌꯥꯕꯒꯤ ꯑꯗꯨꯒꯨꯝꯕ ꯄ꯭ꯔꯣꯕꯤꯖꯟ ꯂꯩ꯫ ꯑꯗꯨꯅ ꯌꯥꯔꯒꯗꯤ ꯁꯤꯒꯤ ꯑꯁꯥꯕ ꯀꯥꯔꯗ ꯄꯥꯏꯔꯤꯕ 3,000-4,000 ꯍꯦꯜꯂꯝꯕ ꯌꯥꯏ꯫ ꯍꯧꯖꯤꯛ ꯄ꯭ꯔꯥꯏꯃꯥꯔꯤ, ꯄ꯭ꯔꯤꯂꯤꯃꯤꯅꯔꯤ ꯏꯟꯚꯦꯁꯇꯤꯒꯦꯁꯟꯗꯅꯤ 3,500 ꯐꯪꯉꯤꯁꯦ꯫ ꯑꯗꯨꯅ ꯑꯇꯩ ꯍꯦꯜꯂꯝꯕ ꯌꯥꯏ, 5,000 ꯁꯨꯔꯝꯕ ꯌꯥꯏ, 10 ꯁꯨꯔꯝꯕ ꯌꯥꯏ, ꯑꯣꯔ ꯁꯤꯗ ꯑꯣꯏꯔꯝꯕꯁꯨ ꯌꯥꯏ꯫ ꯑꯗꯨꯅ ꯄꯥꯏꯕꯤꯔꯤꯕꯁꯤꯡꯅ, ꯂꯧꯔꯤꯕꯁꯤꯡꯅ ꯃꯗꯨ ꯑꯅꯛ ꯑꯅꯛꯄ ꯄꯨꯂꯤꯁ ꯁ꯭ꯇꯦꯁꯟꯗ ꯁꯔꯦꯟꯗꯔ ꯇꯧꯔꯒ ꯃꯥ ꯃꯥꯒꯤ ꯗꯔꯀꯥꯔ ꯂꯩꯕ, ꯅꯨꯃꯤꯠ 15ꯅꯤꯒꯤ ꯗꯔꯀꯥꯔ ꯂꯩꯕ, 20ꯅꯤꯒꯤ ꯗꯔꯀꯥꯔ ꯂꯩꯕ, ꯊꯥ ꯑꯃꯒꯤ ꯗꯔꯀꯥꯔ ꯂꯩꯕꯗꯨꯒꯤ ꯑꯣꯟꯊꯣꯛꯄꯤꯔꯒ ꯅꯣꯔꯃꯦꯜꯂꯤ ꯐꯖꯅ ꯂꯩꯕ ꯌꯥꯅꯕ ꯁꯤꯟꯕꯤꯌꯨ ꯍꯥꯏꯗꯅ ꯑꯩ ꯃꯗꯨꯝꯇꯪꯒ ꯑꯄꯤꯜ ꯇꯧꯖꯩ꯫ ꯑꯗꯨꯅ ꯍꯧꯖꯤꯛ ꯐꯥꯎꯕꯗ ꯃꯤ ꯃꯥꯄꯟ ꯐꯥꯔꯦ꯫ ꯃꯤ ꯃꯥꯄꯟꯁꯤꯗ ꯂꯦꯕꯔ ꯗꯤꯄꯥꯔꯠꯃꯦꯟꯒꯤ SDC, LDC ꯑꯃ ꯌꯥꯎꯔꯤ꯫ ꯑꯗꯨꯒ ꯑꯇꯩ ꯑꯇꯩ ꯈꯔ ꯑꯩ ꯍꯧꯖꯤꯛ ꯂꯣꯏꯅ ꯔꯤꯚꯤꯜ ꯇꯧꯔꯔꯣꯏꯒꯦ꯫ ꯃꯁꯤꯒ ꯃꯔꯤ ꯂꯩꯅꯅ ꯃꯤ ꯃꯥꯄꯟ ꯐꯥꯔꯦ꯫ ꯑꯗꯨꯒ ꯏꯟꯚꯦꯁꯇꯤꯒꯦꯁꯟ ꯇꯧꯕ ꯀꯥꯟꯗ ꯍꯧꯖꯤꯛꯀꯤ ꯑꯥꯎꯠꯂꯦꯠ ꯑꯩꯅ ꯄꯟꯈꯤꯕ ꯃꯉꯥꯗꯨꯗꯒꯤ ꯃꯤꯑꯣꯏ ꯀꯥꯔꯗ 3,500ꯒꯨꯝꯕ ꯇꯧꯈꯤꯕꯒꯤ ꯐꯪꯉꯦ꯫ ꯑꯗꯨꯅ ꯁꯤꯗ ꯑꯩꯈꯣꯏꯒꯤ ꯌꯥꯝꯅ ꯁ꯭ꯇꯔꯣꯡ ꯅꯦꯛꯁꯁ ꯑꯃ ꯂꯩꯔꯦ꯫ ꯁꯝ ꯕꯤꯖꯤꯅꯦꯁꯃꯦꯟ ꯈꯔ, ꯑꯗꯨ ꯄꯩꯁꯥꯁꯨ ꯃꯣꯏꯁꯨ ꯂꯨꯄꯥ 100 ꯄꯤꯕꯗ 800ꯗ ꯌꯣꯜꯂꯝꯕ, ꯄꯤꯕ, ꯑꯗꯒꯤ 200 ꯄꯤꯕꯗꯨ 1,000 ꯌꯣꯜꯂꯝꯕ, ꯑꯗꯨꯒꯤ ꯄꯣꯠ ꯑꯃꯁꯨ ꯑꯩꯈꯣꯏꯅ ꯔꯤꯚꯤꯜ ꯇꯧꯕ ꯈꯔ ꯐꯪꯉꯦ ꯍꯥꯏꯖꯔꯤꯕꯀꯣ꯫ ꯑꯗꯨꯅ ꯕ꯭ꯔꯣꯀꯔꯁꯀꯁꯤ ꯁꯤꯖꯤꯟꯅꯔꯒ ꯌꯥꯝ ꯁꯥꯊꯤꯕ ꯒꯦꯡꯒꯤ ꯇꯥꯏꯞꯇ ꯇꯧꯔꯛꯄ ꯄꯣꯠ ꯑꯃ ꯑꯩꯈꯣꯏꯗ ꯃꯗꯨꯒꯤ ꯆꯤꯡꯅꯕ ꯂꯩꯔꯦ꯫ ꯑꯗꯨꯅ ꯍꯧꯖꯤꯛ ꯑꯩꯈꯣꯏ ꯑꯣꯜꯔꯦꯗꯤ ꯑꯩꯈꯣꯏ ꯒꯥꯔꯤ ꯐꯤꯁꯀꯦꯜ ꯔꯤꯀꯣꯒꯅꯤꯁꯟ, ꯍꯥꯏꯗꯤ ꯁꯤꯒꯤ ꯗꯤꯐꯣꯜꯇꯔꯁꯤꯡꯁꯦ ꯑꯩꯈꯣꯏ ꯍꯧꯖꯤꯛ ꯁꯤꯒꯤ ꯗꯤꯐꯣꯜꯇꯔ ꯃꯣꯏꯅ ꯄꯤꯔꯝꯃꯤꯕ 3,500 ꯁꯤꯒꯤ ꯃꯣꯏ ꯐꯣꯇꯣ ꯀꯔꯤ ꯀꯔꯤ ꯂꯣꯏꯅ ꯍꯧꯖꯤꯛ ꯑꯩꯈꯣꯏ ꯀꯂꯦꯛ ꯇꯧꯔꯅꯤ꯫ ꯐꯣꯇꯣ ꯃꯌꯥꯝꯗꯣ ꯂꯣꯏ ꯀꯂꯦꯛ ꯇꯧꯔꯀꯥꯟꯗ ꯑꯩꯈꯣꯏꯒꯤ ꯐꯤꯖꯤꯀꯦꯜ ꯔꯤꯀꯣꯒꯅꯤꯁꯟꯒꯤ ꯑꯩꯈꯣꯏꯒꯤ ꯑꯦꯌꯥꯔꯄꯣꯔꯠꯇ ꯈꯤꯜꯂꯤ꯫ ꯑꯗꯨꯒ ꯑꯩꯈꯣꯏ ꯒꯥꯔꯤ ꯂꯩꯔꯦ ꯍꯧꯖꯤꯛ, ꯒꯥꯔꯤ ꯑꯅꯤ ꯅꯠꯇ꯭ꯔꯣ? ꯑꯩꯈꯣꯏ ꯀꯥꯔ ꯑꯅꯤ꯫ ꯃꯗꯨ ꯇꯧꯔꯀꯥꯟꯗ ꯃꯗꯨꯒꯤ ꯐꯤꯖꯤꯀꯦꯜꯒꯤꯁꯦ ꯆꯠꯂꯀꯥꯟꯗꯗꯤ ꯍꯧꯖꯤꯛꯀꯤ ꯗꯤꯐꯣꯜꯇꯔꯁꯤꯡꯁꯤ ꯐꯣꯇꯣ ꯍꯥꯞꯈ꯭ꯔ ꯃꯇꯨꯡꯗꯗꯤ ꯑꯗꯨꯝ ꯑꯣꯇꯣꯃꯦꯇꯤꯀꯦꯂꯤ ꯍꯧꯖꯤꯛꯀꯤ ꯀꯩꯅꯣꯁꯤꯅ, ꯀꯦꯃꯦꯔꯥꯁꯤꯅ ꯑꯗꯨꯝ ꯑꯦꯇ꯭ꯔꯦꯛ ꯇꯧꯗꯣꯏꯅꯤ, ꯑꯥꯏꯗꯦꯟꯇꯤꯐꯥꯏ ꯇꯧꯗꯣꯏꯅꯤ꯫ ꯑꯗꯨꯅ ꯃꯗꯨꯒꯤꯗꯨꯃ ꯑꯩꯈꯣꯏ ꯌꯥꯝ ꯊꯨꯅ ꯑꯩꯈꯣꯏ ꯍꯌꯦꯡꯃꯛꯇꯒꯤ ꯍꯥꯏꯔꯤꯕ ꯃꯤꯁꯤꯡꯁꯤꯒꯤ ꯆꯦꯟꯊꯣꯛꯈ꯭ꯔꯤꯕ ꯄꯣꯠꯁꯤꯡꯁꯤ, ꯃꯤꯁꯤꯡꯁꯤ ꯐꯥꯅꯅꯕ ꯑꯩꯈꯣꯏ ꯍꯣꯠꯅꯒꯅꯤ꯫ ꯑꯗꯨꯒ ꯑꯩꯈꯣꯏꯒꯤ ꯁꯤꯗꯩꯗ ꯍꯧꯖꯤꯛ ꯐꯥꯎꯕꯗ ꯑꯩꯈꯣꯏꯒꯤ ꯏꯟꯅꯔ ꯂꯥꯏꯟ ꯄꯥꯔꯃꯤꯠꯀꯤ ꯁ꯭ꯇꯦꯁꯟꯁꯤꯡꯁꯤ ꯑꯩꯈꯣꯏ ꯃꯄꯥꯡꯒꯜ ꯀꯟꯈꯠꯅꯕ ꯍꯥꯏꯕ ꯇꯥꯔꯦ, ꯑꯦꯌꯥꯔꯄꯣꯔꯠ ꯖꯤꯔꯤꯕꯥꯝ ꯌꯥꯎꯅ, ꯑꯦꯌꯥꯔꯄꯣꯔꯠ ꯀꯔꯤ ꯀꯔꯤ ꯌꯥꯎꯅ ꯑꯩꯈꯣꯏ ꯁꯤ ꯑꯩꯈꯣꯏ ꯑꯅꯧꯕ ꯏꯀ꯭ꯋꯤꯞꯃꯦꯟꯁꯤꯡ, ꯀꯝꯄꯨꯇꯔ 44, 44 ꯀꯝꯄꯨꯇꯔ ꯁꯦꯠ, ꯑꯗꯒꯤ ꯄ꯭ꯔꯤꯟꯇꯔ 38, ꯑꯗꯒꯤ ꯆꯧꯀ꯭ꯔꯤ, ꯇꯦꯕꯜꯁ ꯃꯌꯥꯝ ꯑꯃ, ꯑꯋꯥꯠ ꯑꯄꯥ ꯃꯌꯥꯝꯗꯨꯁꯨ ꯑꯩꯈꯣꯏ ꯑꯌꯥꯝꯕ ꯄꯤꯗꯅ ꯁ꯭ꯇꯔꯦꯡꯊꯟ ꯇꯧꯅꯅꯕ ꯍꯣꯠꯅꯔꯤ꯫ ꯑꯗꯣ ꯍꯧꯖꯤꯛꯀꯤ ꯂꯣ ꯑꯦꯟ ꯑꯣꯔꯗꯔ ꯂꯩꯔꯤꯕ ꯁꯤꯆꯨꯋꯦꯁꯟꯁꯤꯅ ꯃꯔꯝ ꯑꯣꯏꯔꯀꯥꯟꯗ ꯑꯩꯈꯣꯏ ꯁꯤ ꯈꯔ ꯄꯨꯂꯤꯁꯁꯤꯡꯁꯤꯒꯤ ꯀꯣꯟꯁꯦꯟꯇ꯭ꯔꯦꯁꯟꯁꯤ ꯑꯇꯣꯞꯄ ꯑꯇꯣꯞꯄꯗ ꯆꯠꯅꯈꯤꯕꯗꯒꯤ ꯃꯁꯤꯒꯤ ꯑꯦꯗꯚꯥꯟꯇꯦꯖꯁꯤꯁꯨ ꯃꯣꯏꯅ ꯂꯧꯕ ꯑꯣꯏꯅꯦꯅ ꯈꯜꯂꯤ꯫ ꯑꯗꯨꯅ ꯍꯧꯖꯤꯛꯇꯤ ꯁꯤꯒꯤꯗꯃꯛꯇ ꯗꯦꯗꯤꯀꯦꯇꯦꯠ ꯇꯤꯝ ꯑꯩꯈꯣꯏ ꯊꯝꯃꯀꯥꯟꯗ ꯌꯥꯝ ꯊꯨꯅ ꯅꯤꯌꯣꯝ ꯀꯥꯏꯅ ꯇꯧꯔꯤꯕ ꯃꯌꯥꯝꯁꯦ ꯑꯩꯈꯣꯏ ꯍꯦꯟꯅ ꯁ꯭ꯇ꯭ꯔꯤꯛ ꯑꯣꯏꯁꯤꯟꯅꯅꯕ ꯑꯩꯈꯣꯏ ꯍꯣꯠꯅꯒꯅꯤ꯫ ꯑꯗꯨꯅ ꯑꯩ ꯃꯔꯤ ꯂꯩꯅꯕ ꯑꯣꯊꯣꯔꯤꯇꯤ ꯀꯩꯅꯣꯁꯤꯡꯗ ꯄꯨꯝꯅꯃꯛꯇ ꯑꯩꯅ ꯑꯄꯤꯜ ꯇꯧꯖꯔꯤꯁꯤ, ꯏꯟꯅꯔ ꯂꯥꯏꯟ ꯄꯥꯔꯃꯤꯠꯀꯤ ꯃꯈꯥꯗ ꯄꯤꯔꯛꯏꯕ ꯔꯨꯜꯁ, ꯅꯣꯔꯝꯁ ꯃꯌꯥꯝꯁꯤ ꯃꯁꯤ ꯚꯥꯏꯑꯣꯂꯦꯠ ꯇꯧꯗꯅꯕ ꯑꯃꯨꯛꯁꯨ ꯉꯁꯤꯁꯨ ꯑꯩ ꯉꯁꯤ ꯑꯊꯦꯡꯕꯗ ꯑꯣꯏꯔꯣ, ꯍꯌꯦꯡ ꯑꯃꯨꯛ ꯑꯩ ꯑꯣꯐꯤꯁ ꯃꯦꯃꯣꯔꯦꯟꯗꯝ ꯑꯃ ꯍꯧꯖꯤꯛꯀꯤ ꯍꯥꯏꯔꯤꯕ ꯄꯣꯠꯁꯤꯡꯁꯤ ꯃꯦꯟꯁꯟ ꯇꯧꯔꯒ ꯑꯩ ꯑꯣꯐꯤꯁ ꯃꯦꯃꯣꯔꯦꯟꯗꯝ ꯊꯣꯛꯀꯦ꯫ ꯑꯗꯨ ꯃꯁꯤꯒꯤ ꯃꯇꯥꯡꯁꯤꯗ ꯑꯩꯈꯣꯏ ꯈꯤꯇꯪ ꯀꯝꯄ꯭ꯔꯣꯃꯥꯏꯁ ꯇꯧꯔꯨꯔꯒꯗꯤ ꯑꯩꯈꯣꯏꯒꯤ ꯑꯥꯏꯗꯦꯟꯇꯤꯇꯤꯗ ꯌꯥꯝ ꯁꯥꯊꯤꯅ ꯑꯩꯈꯣꯏꯒꯤ ꯐ꯭ꯌꯨꯆꯔꯗ ꯁꯣꯛꯀꯅꯤ꯫ ꯑꯗꯨꯅ ꯃꯁꯤꯒꯤ ꯄꯣꯠꯁꯤ ꯏꯂꯤꯒꯦꯜ ꯏꯃꯤꯒ꯭ꯔꯦꯟꯠꯁ ꯈꯟꯗꯣꯛꯄ, ꯕꯥꯏꯑꯣꯃꯦꯇ꯭ꯔꯤꯛ ꯂꯧꯕ, ꯑꯗꯒꯤ ꯗꯤꯄꯣꯔꯠ ꯇꯧꯕ, ꯁꯤ ꯀꯝꯄ꯭ꯔꯣꯃꯥꯏꯁ ꯇꯧꯕ ꯌꯥꯗꯕ ꯄꯣꯠ ꯑꯃ ꯑꯣꯏ꯫ Then inner line ꯄꯥꯔꯃꯤꯠꯀꯤ ꯑꯗꯨꯛ ꯔꯤꯁꯛ ꯂꯧꯔꯀꯥꯟꯗ ꯚꯥꯔꯠ ꯁꯔꯀꯥꯔꯅ, ꯑꯣꯅꯔꯦꯕꯜ PM ꯃꯣꯗꯤꯖꯤꯅ ꯄꯤꯔꯛꯏꯕ, ꯅꯈꯣꯏ ꯁꯦꯞ ꯇꯧꯖꯅꯕꯅꯦꯅ ꯍꯥꯏꯔꯀꯥꯟꯗ ꯑꯩꯈꯣꯏꯅ ꯏꯁꯥꯅ ꯏꯁꯥꯁꯦ ꯁꯦꯞ ꯇꯧꯕ ꯍꯩꯇꯕꯒꯤ, ꯁꯦꯞ ꯇꯧꯅꯤꯡꯗꯕꯒꯤ ꯃꯑꯣꯡꯗ ꯑꯩꯈꯣꯏꯈꯩ ꯁꯤꯀꯤ ꯑꯅꯥꯗ ꯀꯔꯞꯁꯟ ꯇꯧꯅꯔꯒ ꯁꯨꯃꯥꯏꯅ ꯇꯧꯕꯁꯦ, I am really very sad. ꯑꯩ ꯌꯥꯝ ꯅꯨꯡꯉꯥꯏꯇꯦ ꯁꯤꯒꯤ꯫ ꯁꯨꯃꯥꯏꯅ ꯑꯩꯈꯣꯏ ꯃꯁꯦꯟꯒꯤ ꯃꯔꯛꯇ ꯂꯩꯕꯥꯛ ꯉꯥꯛꯆꯔꯣꯅ ꯊꯥꯡ ꯑꯃ ꯄꯤꯔꯒ ꯑꯩꯈꯣꯏ ꯌꯥꯅ ꯂꯩꯔꯒꯗꯤ, ꯀꯔꯤꯅꯣ ꯑꯩꯈꯣꯏꯅ ꯇꯧꯗꯣꯏꯁꯦ ꯑꯩꯈꯣꯏ ꯃꯁꯦꯟ ꯁꯨꯃꯥꯏꯅ ꯇꯧꯔꯒꯗꯤ? ꯑꯗꯨꯅ ꯑꯩꯅ ꯌꯥꯝ ꯇꯣꯏ ꯍꯥꯏꯕꯗꯣ, ꯃꯌꯥꯝ ꯋꯥꯔꯧꯕꯤꯅꯨ, ꯑꯩꯈꯣꯏ ꯁꯤꯟꯁꯔ ꯑꯣꯏꯅꯁꯤ, ꯂꯩꯕꯥꯛ ꯅꯨꯡꯁꯤꯁꯤ꯫ ꯁꯤꯟꯁꯔ ꯑꯣꯏꯅꯁꯤ, ꯂꯩꯕꯥꯛ ꯅꯨꯡꯁꯤꯁꯤ꯫ ꯑꯗꯨꯅ ꯃꯌꯥꯝ ꯄꯨꯝꯅꯃꯛ ꯁꯤꯒꯤ ꯑꯩꯈꯣꯏ ꯑꯣꯄꯔꯦꯁꯟ ꯇꯧꯕꯒꯤ, ꯀꯝꯄ꯭ꯌꯨꯇꯔ ꯐꯥꯕ ꯈꯣꯠꯄ ꯀꯩꯗꯧꯕꯒꯤꯁꯤ, ꯁꯤ ꯃꯌꯥꯝꯁꯤ ꯈꯔ ꯃꯣꯏ ꯂꯣꯏꯅ ꯑꯌꯥꯝꯕ ꯁꯤꯜ ꯇꯧꯔꯦ꯫ ꯑꯗꯨꯒ ꯍꯧꯖꯤꯛ ꯍꯧꯖꯤꯛ ꯐꯥꯕꯒꯤ ꯃꯤ ꯃꯁꯤꯡ, ꯃꯃꯤꯡ ꯃꯊꯥꯗꯨꯗꯤ ꯑꯩ ꯍꯥꯏꯗꯣꯛꯈꯤꯔꯣꯏꯒꯦ꯫ ꯁꯥꯔꯝꯃꯤꯁꯤ ꯌꯥꯝ ꯐꯖꯅ ꯁꯥꯔꯝꯈ꯭ꯔꯖꯥꯠꯅꯤ꯫ ꯀꯥꯔꯗ ꯀꯩꯅꯣ ꯇꯧꯔꯀꯥꯟꯗ ꯃꯣꯏꯒꯤ ꯄꯥꯁꯋꯥꯔꯗꯀꯁꯤ ꯂꯧꯊꯣꯛꯑꯒ ꯇꯧꯔꯒ ꯍꯥꯏꯕ꯫ ꯑꯗꯨꯅ ꯑꯩ ꯋꯥꯐꯝ ꯈꯔꯁꯤ ꯃꯦꯗꯤꯌꯥꯒꯤ ꯏꯆꯤꯜ ꯏꯅꯥꯎꯁꯤꯡꯒꯤ ꯈꯨꯠꯊꯥꯡꯗ ꯈꯪꯍꯟꯖꯅꯤꯡꯕ, ꯑꯗꯨꯒ ꯂꯣꯏꯅꯅ ꯁꯤꯒꯤ ꯑꯃꯈꯛꯀ ꯍꯥꯏꯍꯧꯒꯦ, ꯁꯤꯒꯤ ꯀꯥꯔꯗ ꯁꯥꯔꯤꯕ ꯀꯥꯡꯕꯨ, ꯀꯥꯔꯗ ꯁꯥꯔꯤꯕ ꯀꯥꯡꯕꯨꯗꯨꯕꯨꯗꯤ ꯐꯥꯔꯦ, ꯑꯗꯨꯒ ꯀꯥꯔꯗ ꯄꯥꯏꯔꯤꯕ ꯀꯥꯡꯕꯨꯁꯦ, ꯍꯨꯑꯦꯚꯔ ꯅꯣꯏ ꯂꯩꯔꯒꯗꯤ ꯇꯥꯏꯝꯂꯤ ꯄꯨꯂꯤꯁꯇ, ꯑꯅꯛ ꯑꯅꯛꯄ ꯄꯨꯂꯤꯁꯁꯤꯡꯗ ꯅꯣꯏ ꯀꯥꯔꯗ, ꯅꯣꯏꯅ ꯐꯣꯔꯖꯔꯤ ꯀꯥꯔꯗ ꯄꯥꯏꯔꯤꯗꯨꯒ ꯂꯣꯏꯅꯅ ꯅꯣꯏ ꯁꯔꯦꯟꯗꯔ ꯇꯧꯍꯧꯕ, ꯑꯗꯨꯅ ꯐꯒꯅꯤ꯫ ꯅꯠꯇ꯭ꯔꯒꯗꯤ ꯀꯥꯔꯗꯁꯤ ꯑꯩꯈꯣꯏꯅ ꯄꯨꯂꯤꯁꯅ ꯊꯤꯕꯗ ꯐꯥꯔꯒꯗꯤ, ꯅꯣꯠ ꯑꯣꯟꯂꯤ ꯄꯦꯅꯥꯜꯇꯤꯁꯤ, ꯃꯅꯤꯇꯔꯤ ꯄꯦꯅꯥꯜꯇꯤ ꯅꯠꯇꯅ ꯅꯣꯏꯗ ꯆꯤꯇꯤꯡꯒꯤ, ꯀꯔꯤꯒꯤ ꯅꯣꯏ ꯅꯁꯥ ꯐꯥꯎꯗ ꯖꯦꯜꯗ ꯊꯝꯕ ꯌꯥꯕꯒꯤ ꯑꯗꯨꯒꯨꯝꯕ ꯄ꯭ꯔꯣꯕꯤꯖꯟ ꯂꯩ꯫ ꯑꯗꯨꯅ ꯌꯥꯔꯒꯗꯤ ꯁꯤꯒꯤ ꯑꯁꯥꯕ ꯀꯥꯔꯗ ꯄꯥꯏꯔꯤꯕ 3,000-4,000 ꯍꯦꯜꯂꯝꯕ ꯌꯥꯏ꯫ ꯍꯧꯖꯤꯛ ꯄ꯭ꯔꯥꯏꯃꯥꯔꯤ, ꯄ꯭ꯔꯤꯂꯤꯃꯤꯅꯔꯤ ꯏꯟꯚꯦꯁꯇꯤꯒꯦꯁꯟꯗꯅꯤ 3,500 ꯐꯪꯉꯤꯁꯦ꯫ ꯑꯗꯨꯅ ꯑꯇꯩ ꯍꯦꯜꯂꯝꯕ ꯌꯥꯏ, 5,000 ꯁꯨꯔꯝꯕ ꯌꯥꯏ, 10 ꯁꯨꯔꯝꯕ ꯌꯥꯏ, ꯑꯣꯔ ꯁꯤꯗ ꯑꯣꯏꯔꯝꯕꯁꯨ ꯌꯥꯏ꯫ ꯑꯗꯨꯅ ꯄꯥꯏꯕꯤꯔꯤꯕꯁꯤꯡꯅ, ꯂꯧꯔꯤꯕꯁꯤꯡꯅ ꯃꯗꯨ ꯑꯅꯛ ꯑꯅꯛꯄ ꯄꯨꯂꯤꯁ ꯁ꯭ꯇꯦꯁꯟꯗ ꯁꯔꯦꯟꯗꯔ ꯇꯧꯔꯒ, ꯃꯥ ꯃꯥꯒꯤ ꯗꯔꯀꯥꯔ ꯂꯩꯕ, ꯅꯨꯃꯤꯠ 15ꯅꯤꯒꯤ ꯗꯔꯀꯥꯔ ꯂꯩꯕ, 20ꯅꯤꯒꯤ ꯗꯔꯀꯥꯔ ꯂꯩꯕ, ꯊꯥ ꯑꯃꯒꯤ ꯗꯔꯀꯥꯔ ꯂꯩꯕꯗꯨꯒꯤ ꯑꯣꯟꯊꯣꯛꯄꯤꯔꯒ ꯅꯣꯔꯃꯦꯜꯂꯤ ꯐꯖꯅ ꯂꯩꯕ ꯌꯥꯅꯕ ꯁꯤꯟꯕꯤꯌꯨ ꯍꯥꯏꯗꯅ ꯑꯩ ꯃꯗꯨꯝꯇꯪꯒ ꯑꯄꯤꯜ ꯇꯧꯖꯩ꯫